ꯃꯍꯥꯛꯃꯛꯇꯗ MM ꯁ꯭ꯇꯣꯔꯤ ꯀꯂꯦꯛꯁꯟꯒꯤ ꯃꯥꯏꯀꯩꯗꯒꯤ ꯃꯤꯌꯥꯝꯕꯨ ꯏꯈꯣꯡ ꯅꯣꯟꯅ ꯈꯨꯔꯨꯝꯖꯔꯤ꯫ ꯍꯧꯖꯤꯛ ꯅꯨꯡꯊꯤꯜꯒꯤ ꯄꯨꯡ 2 ꯇꯥꯈꯤꯕꯒ ꯂꯣꯏꯅꯅ ꯑꯈꯟꯅꯕ ꯄꯥꯎ ꯈꯔ ꯈꯪꯍꯟꯖꯔꯤ꯫ ꯖꯨꯟ 8ꯗ ꯏꯝꯐꯥꯜꯗ ꯃꯤꯌꯥꯝꯒꯤ ꯈꯣꯡꯆꯠ ꯆꯠꯀꯗꯧꯔꯤ꯫ ꯆꯍꯤ 51ꯒꯤ ꯃꯅꯨꯡꯗ ꯀꯥꯡꯄꯣꯛꯄꯤ ꯆꯨꯔꯆꯥꯟꯄꯨꯔ ꯗꯤꯁꯇ꯭ꯔꯤꯛꯇ ꯑꯅꯧꯕ ꯈꯨꯜ 1055 ꯍꯦꯟꯒꯠꯂꯛꯈꯤ꯫ ꯕꯤꯔꯦꯟ꯫ ꯈꯨꯠꯁꯨ ꯈꯨꯠꯂꯥꯏ ꯐꯥꯒꯠꯂꯦ꯫ BP 67ꯀꯤ ꯃꯅꯥꯛꯇꯒꯤ ꯂꯥꯜꯍꯧꯕ ꯃꯔꯤ ꯐꯥꯔꯦ꯫ ꯁ꯭ꯀꯨꯜꯗꯒꯤ ꯆꯦꯡ ꯍꯨꯔꯥꯟꯈꯤꯕ ꯑꯣꯊꯣꯔꯤꯇꯤꯅ ꯊꯤꯖꯤꯟꯐꯝ ꯊꯣꯛꯏ꯫ ꯐꯦꯁꯣꯛ꯫ ꯈꯥꯡꯉꯕꯣꯛꯇ ꯁꯥꯏꯀꯜ ꯔꯦꯂꯤ ꯆꯠꯈ꯭ꯔꯦ꯫ ꯃꯦꯟꯇꯦꯜ ꯍꯦꯜꯊ ꯀꯦꯝꯞ ꯄꯥꯡꯊꯣꯛꯈ꯭ꯔꯦ꯫ ꯍꯧꯖꯤꯛ ꯁꯟꯗꯣꯛꯅ ꯄꯥꯎ ꯄꯥꯖꯔꯤ꯫ ꯁꯦꯀ꯭ꯌꯨꯔꯤꯇꯤ ꯐꯣꯔꯁꯅ ꯏꯝꯐꯥꯜ ꯏꯁ ꯗꯤꯁꯇ꯭ꯔꯤꯛꯀꯤ ꯏꯔꯦꯡꯕꯨꯡ ꯄꯨꯂꯤꯁ ꯁ꯭ꯇꯦꯁꯟꯒꯤ ꯃꯅꯨꯡ ꯆꯟꯕ ꯏꯔꯦꯡꯕꯨꯡꯗꯒꯤ ꯈꯨꯠꯁꯨ ꯈꯨꯠꯂꯥꯏ ꯀꯌꯥ ꯐꯥꯒꯠꯂꯦ꯫ BP 69 ꯀꯌꯥꯗꯒꯤ ꯂꯥꯜꯍꯧꯂꯨꯞ ꯃꯔꯤ ꯐꯥꯔꯦ ꯍꯥꯏꯅ ꯄꯨꯂꯤꯁꯀꯤ ꯆꯦꯔꯣꯜꯅ ꯍꯥꯏꯔꯤ꯫ ꯐꯥꯒꯠꯂꯕ ꯈꯨꯠꯁꯨ ꯈꯨꯠꯂꯥꯏꯁꯤꯡ ꯑꯗꯨꯗꯤ AK rifle ꯑꯅꯤ, SLR rifle ꯑꯃ, 9 MM ꯀꯔꯕꯥꯏꯟ, ꯍꯦꯟ ꯒ꯭ꯔꯦꯅꯦꯗ 4, AKꯒꯤ ꯃꯦꯒꯥꯖꯤꯟ 2, SLR magazine 1, ꯇꯣꯉꯥꯟ ꯇꯣꯉꯥꯟꯕ ꯀꯦꯂꯤꯕꯔꯁꯤꯡꯒꯤ ꯀꯥꯞꯊꯣꯛꯂꯛꯂꯤꯕ ꯃꯔꯨ 42ꯅꯤ ꯍꯥꯏꯔꯤ꯫ ꯅꯥꯀꯜ ꯑꯃꯗ ꯁꯦꯀ꯭ꯌꯨꯔꯤꯇꯤ ꯐꯣꯔꯁꯅ ꯆꯥꯟꯗꯦꯜ ꯗꯤꯁꯇ꯭ꯔꯤꯛꯀꯤ ꯃꯣꯆꯥꯝ PSꯅ ꯀꯣꯟꯕ ꯕꯣꯔꯗꯔ ꯄꯤꯂꯔ ꯅꯝꯕꯔ 67 ꯃꯌꯥꯒꯤ ꯈꯥꯡꯇꯨꯡ ꯚꯤꯂꯦꯖꯀꯤ ꯂꯥꯜꯍꯧꯂꯨꯞ 3ꯒꯤ ꯀꯥꯗꯔ 4 ꯐꯥꯔꯦ ꯍꯥꯏꯔꯤ꯫ ꯐꯥꯔꯕꯁꯤꯡ ꯑꯗꯨꯗꯤ ꯅꯤꯡꯊꯪꯀꯣ ꯁꯥꯟꯇꯤꯄꯨꯔ ꯋꯥꯔꯗ ꯅꯝꯕꯔ 2ꯗꯒꯤ KCPꯒꯤ ꯀꯥꯗꯔꯅꯤ ꯍꯥꯏꯕ ꯃꯌꯥꯡꯂꯝꯕꯝ ꯒꯥꯟꯙꯤ ꯁꯤꯡ, 24, ꯈꯣꯡꯖꯣꯝ ꯇꯦꯛꯆꯝꯗꯒꯤ ꯄ꯭ꯔꯤꯄꯥꯛꯀꯤ ꯀꯥꯗꯔꯅꯤ ꯍꯥꯏꯕ ꯂꯥꯄꯣꯂꯥꯄꯝ ꯁꯨꯅꯤꯜ ꯁꯤꯡ, 25, ꯈꯣꯡꯖꯣꯝ ꯕꯖꯥꯔꯗꯒꯤ KYKLꯒꯤ ꯀꯥꯗꯔꯅꯤ ꯍꯥꯏꯕ ꯂꯥꯏꯇꯣꯝꯖꯝ ꯀꯟꯍꯩꯌꯥ, 26, ꯑꯃꯁꯨꯡ ꯕꯤꯁꯦꯟꯄꯨꯔ ꯑꯋꯥꯡ ꯂꯩꯀꯥꯏꯗꯒꯤ ꯄ꯭ꯔꯤꯄꯥꯛꯀꯤ ꯀꯥꯗꯔꯅꯤ ꯍꯥꯏꯕ ꯀꯥꯡꯖꯝ ꯅꯔꯣꯁ ꯃꯩꯇꯩꯅꯤ ꯍꯥꯏꯔꯤ꯫ ꯏꯝꯐꯥꯜ ꯏꯁ ꯗꯤꯁꯇ꯭ꯔꯤꯛꯀꯤ ꯂꯝꯂꯥꯏ PSꯅ ꯀꯣꯟꯕ ꯁꯑꯣꯝꯕꯨꯡ ꯈꯨꯟꯖꯥꯎꯗ ꯂꯩꯕ ꯄ꯭ꯔꯥꯏꯃꯥꯔꯤ ꯍꯦꯜꯊ ꯁꯦꯟꯇꯔ ꯃꯌꯥꯗꯒꯤ ꯄ꯭ꯔꯤꯄꯥꯛꯀꯤ ꯀꯥꯗꯔꯅꯤ ꯍꯥꯏꯕ ꯑꯃ ꯐꯥꯔꯦ꯫ ꯐꯥꯔꯕ ꯑꯗꯨꯗꯤ ꯊꯥꯡꯖꯝ ꯉꯥꯟꯕ ꯃꯩꯇꯩ, 23, ꯈꯨꯔꯥꯏ ꯀꯣꯟꯁꯝ ꯂꯩꯀꯥꯏꯅꯤ꯫ ꯃꯉꯣꯟꯗꯒꯤ ꯐꯣꯔ ꯍ꯭ꯋꯤꯂꯔ ꯑꯃꯁꯨ ꯐꯥꯒꯠꯂꯦ ꯍꯥꯏꯔꯤ꯫ ꯍꯧꯖꯤꯛ ꯃꯈꯥ ꯇꯥꯅ ꯄꯥꯎ ꯄꯥꯖꯔꯤ꯫ CSO 14ꯅ ꯃꯅꯤꯄꯨꯔꯗ ꯃꯤꯂꯤꯇꯦꯟꯁꯟꯒꯤ ꯊꯧꯔꯥꯡ ꯂꯧꯈꯠꯄ ꯑꯃꯁꯨꯡ 2001ꯒꯤ ꯁꯦꯟꯁꯁ ꯗꯦꯇꯥ ꯁꯤꯖꯤꯟꯅꯕꯒꯤ ꯊꯧꯑꯣꯡ ꯌꯥꯅꯤꯡꯗꯕ ꯐꯣꯡꯗꯣꯛꯇꯨꯅ ꯖꯨꯟ 8ꯗꯒꯤ ꯏꯝꯐꯥꯜꯗ ꯃꯤꯌꯥꯝꯒꯤ ꯑꯆꯧꯕ ꯈꯣꯡꯖꯪ ꯑꯃ ꯆꯠꯀꯗꯧꯔꯤ꯫ International Peace and Social Environment, ꯏꯞꯁꯥꯒꯤ ꯑꯣꯐꯤꯁꯇ ꯉꯁꯤ ꯄꯥꯎꯃꯤꯁꯤꯡꯒ ꯎꯅꯕ ꯑꯃꯗ CSO 14ꯒꯤ ꯀꯟꯚꯦꯅꯔ ꯅꯍꯥꯛꯄꯝ ꯁꯥꯟꯇꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏ, ꯁꯦꯟꯇ꯭ꯔꯦꯜ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠꯅ ꯃꯤꯂꯤꯇꯦꯟꯁꯟ ꯇꯧꯕꯒ ꯂꯣꯏꯅꯅ ꯀꯨꯝꯖꯥ 2001ꯒꯤ ꯁꯦꯟꯁꯁ ꯗꯦꯇꯥꯗ ꯌꯨꯝꯐꯝ ꯑꯣꯏꯔꯒ ꯂꯣꯀꯦꯜ ꯕꯣꯗꯤ ꯏꯂꯦꯛꯁꯟ ꯄꯥꯡꯊꯣꯛꯅꯕ ꯊꯧꯔꯥꯡ ꯂꯧꯈꯠꯂꯤꯕꯁꯤ ꯌꯥꯅꯤꯡꯗꯦ꯫ ꯊꯥ ꯑꯁꯤꯒꯤ 8ꯗ ꯆꯠꯀꯗꯧꯔꯤꯕ ꯃꯤꯌꯥꯝꯒꯤ ꯈꯣꯡꯖꯪ ꯑꯃꯁꯨꯡ ꯃꯤꯐꯝ ꯑꯁꯤꯗ ꯑꯈꯪ ꯑꯍꯩꯁꯤꯡ ꯌꯥꯎꯅ ꯃꯤꯄꯨꯝ ꯈꯨꯗꯤꯡꯃꯛꯅ ꯁꯔꯨꯛ ꯌꯥꯕꯤꯌꯨ ꯍꯥꯏꯅ ꯁꯥꯟꯇꯅ ꯑꯥꯄꯤꯜ ꯇꯧꯈꯤ꯫ ꯀꯩꯁꯥꯝꯊꯣꯡ ꯍꯥꯏ ꯁ꯭ꯀꯨꯜꯗꯒꯤ ꯆꯦꯡ ꯑꯃꯁꯨꯡ ꯑꯇꯩ ꯄꯣꯠꯆꯩ ꯍꯨꯔꯥꯟꯈꯤꯕꯁꯦ ꯂꯥꯏꯕꯛ ꯊꯤꯕꯅꯤ꯫ ꯊꯧꯑꯣꯡ ꯑꯁꯤꯕꯨ ꯐꯦꯛꯁꯣꯅ ꯑꯀꯟꯕ ꯃꯑꯣꯡꯗ ꯌꯥꯅꯤꯡꯗꯦ ꯍꯥꯏꯔꯤ꯫ ꯐꯦꯛꯁꯣ, ꯐꯦꯗꯔꯦꯁꯟ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛꯀꯤ ꯁꯦꯀ꯭ꯔꯦꯇꯔꯤ ꯑꯦꯗꯨꯀꯦꯁꯟ ꯑꯦꯟ ꯂꯥꯏꯕ꯭ꯔꯦꯔꯤ KSH ꯅꯥꯎꯆꯥꯒꯤ ꯆꯦꯔꯣꯜ ꯑꯃꯅ ꯍꯥꯏ, ꯃꯍꯩꯔꯣꯏꯁꯤꯡꯒꯤ ꯃꯤꯗ ꯗꯦ ꯃꯤꯜꯒꯤ ꯆꯥꯅꯕ ꯊꯝꯕ ꯆꯦꯡꯕꯨ ꯍꯨꯔꯥꯟꯕ ꯍꯥꯏꯕꯁꯤ ꯌꯥꯝꯅ ꯆꯥꯎꯈꯠꯇꯕ, ꯂꯩꯕꯥꯛ ꯃꯆꯥ ꯇꯥꯗꯕꯒꯤ ꯊꯧꯑꯣꯡꯅꯤ꯫ ꯃꯁꯤ ꯃꯔꯤ ꯂꯩꯅꯕ ꯑꯣꯊꯣꯔꯤꯇꯤꯅ ꯊꯤꯡꯖꯤꯟꯐꯝ ꯊꯣꯛꯏ꯫ ꯒꯚꯔꯟꯃꯦꯟꯠꯀꯤ ꯁ꯭ꯀꯨꯜ ꯑꯣꯏꯕꯁꯨ ꯃꯍꯩꯔꯣꯏ 550 ꯍꯦꯟꯅ ꯂꯩꯗꯨꯅ ꯐꯪꯁꯟ ꯐꯖꯅ ꯇꯧꯔꯤꯕꯅꯤ꯫ ꯁ꯭ꯀꯨꯜ ꯑꯁꯤꯗꯒꯤ ꯆꯦꯡ ꯕꯦꯒ 17 ꯍꯨꯔꯥꯟꯈꯤ ꯑꯃꯁꯨꯡ ꯀꯝꯄ꯭ꯌꯨꯇꯔ ꯁꯦꯠ ꯑꯍꯨꯝ ꯑꯃꯁꯨꯡ ꯍꯨꯔꯥꯟꯕ ꯍꯣꯠꯅꯈꯤ꯫ ꯑꯁꯤꯒꯨꯝꯕ ꯊꯕꯛ ꯑꯁꯦ ꯃꯍꯩꯔꯣꯏꯁꯤꯡꯒꯤ ꯍꯛ ꯃꯠꯄꯤꯕꯅꯤ ꯑꯃꯁꯨꯡ ꯈꯣꯏꯁꯥꯎꯅꯕꯅꯤ꯫ ꯃꯍꯩꯁꯪ ꯑꯃꯗ ꯑꯁꯤꯒꯨꯝꯕ ꯊꯧꯗꯣꯛ ꯑꯁꯤ ꯊꯣꯛꯍꯟꯅꯤꯡꯗꯦ꯫ ꯊꯧꯗꯣꯛ ꯑꯁꯤ ꯐꯦꯛꯁꯣꯅ ꯇꯔꯥꯏꯅ ꯂꯧꯗꯦ ꯑꯃꯁꯨꯡ ꯉꯥꯛꯄꯤꯐꯝ ꯊꯣꯛꯇꯦ ꯍꯥꯏꯔꯤ꯫ ꯃꯅꯤꯄꯨꯔ ꯄꯨꯂꯤꯁ ꯗꯤꯄꯥꯔꯠꯃꯦꯟꯠꯅ ꯑꯊꯨꯕꯗ ꯑꯦꯛꯁꯟ ꯂꯧꯈꯠꯄꯤꯗꯨꯅ ꯆꯦꯟꯅꯕꯁꯤꯡ ꯐꯥꯗꯨꯅ ꯂꯣꯒꯤ ꯑꯣꯏꯕ ꯃꯇꯤꯛ ꯆꯥꯕ ꯆꯩꯔꯥꯛ ꯄꯤꯅꯕ ꯃꯍꯩꯔꯣꯏ ꯂꯨꯞ ꯑꯁꯤꯅ ꯑꯥꯄꯤꯜ ꯇꯧꯔꯤ꯫ ꯃꯤꯌꯥꯝꯅꯕꯨ ꯂꯪꯂꯥ ꯂꯪꯖꯤꯟ ꯈꯪꯕꯤꯕ ꯂꯩꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯃꯍꯩꯔꯣꯏ ꯂꯨꯞ ꯑꯁꯤꯗ ꯄꯥꯎ ꯄꯤꯕꯤꯗꯨꯅ ꯆꯦꯟꯅꯕꯁꯤꯡ ꯑꯁꯤꯕꯨ ꯐꯥꯕꯗ ꯃꯇꯦꯡ ꯄꯥꯡꯕꯤꯌꯨ ꯍꯥꯏꯔꯤ꯫ ꯍꯨꯔꯥꯟ ꯆꯤꯟꯊꯤ ꯂꯩꯇꯕ ꯃꯇꯝꯗ ꯆꯥꯎꯈꯠꯄ ꯈꯨꯟꯅꯥꯏ ꯑꯃꯅꯤ ꯍꯥꯏꯅ ꯃꯥꯂꯦꯝꯅ ꯃꯁꯛ ꯇꯥꯛꯀꯗꯧꯔꯤꯕꯅꯤ꯫ ꯑꯁꯤꯒꯨꯝꯕ ꯊꯧꯗꯣꯛ ꯑꯁꯤ ꯂꯝꯗꯝ ꯑꯁꯤꯗ ꯂꯩꯔꯤꯕ ꯃꯍꯩ ꯇꯝꯐꯝꯁꯤꯡꯗ ꯊꯣꯛꯇꯕ ꯑꯣꯏꯁꯅꯨ, ꯊꯣꯛꯇꯅꯕꯁꯨ ꯄꯨꯟꯅ ꯍꯣꯠꯅꯃꯤꯟꯅꯁꯤ꯫ ꯂꯝꯗꯝ ꯑꯁꯤꯗꯒꯤ ꯍꯨꯔꯥꯟꯕ ꯃꯔꯨ ꯐꯪꯅ ꯃꯨꯊꯠꯂꯁꯤ ꯍꯥꯏꯅ ꯍꯥꯏꯕ ꯋꯥꯐꯝꯁꯨ ꯆꯦꯔꯣꯜ ꯑꯁꯤꯅ ꯊꯝꯂꯛꯂꯤ꯫ ꯏꯟꯗꯤꯌꯥ ꯒꯚꯔꯟꯃꯦꯟꯠꯀꯤ Ministry of Youth Affairs and Sportsꯀꯤ ꯃꯈꯥꯗ ꯂꯩꯕ MY Bharat ꯃꯩꯔꯥ ꯚꯥꯔꯠ ꯊꯧꯕꯥꯜꯅ ꯊꯧꯕꯥꯜ ꯗꯤꯁꯇ꯭ꯔꯤꯛꯀꯤ ꯈꯥꯡꯉꯕꯣꯛ ꯄꯥꯔꯠ 1ꯒꯤ ꯃꯅꯨꯡꯗ ꯂꯩꯕ ꯚꯤꯂꯦꯖ ꯂꯦꯚꯦꯜ ꯐꯦꯗꯔꯦꯁꯟ, VLFꯁꯤꯡ ꯍꯥꯏꯕꯗꯤ ꯃꯉꯥꯟ VLF, ꯌꯥꯏꯐ ꯇꯦꯡꯕꯥꯡ VLF, ꯑꯅꯧꯕ ꯌꯦꯅꯤꯡ VLF, ꯑꯋꯥꯡ ꯂꯩꯀꯥꯏ VLF ꯑꯃꯗꯤ ꯕꯦꯁ ꯑꯦꯀꯥꯗꯃꯤ ꯈꯥꯡꯉꯕꯣꯛꯀ ꯄꯨꯟꯅ ꯁꯤꯟꯗꯨꯅ ꯋꯥꯔꯜ ꯕꯥꯏꯁꯥꯏꯀꯜ ꯗꯦ 2026ꯀ ꯃꯔꯤ ꯂꯩꯅꯅ ꯁꯥꯏꯀꯜꯒꯤ ꯔꯦꯂꯤ ꯑꯃ ꯉꯁꯤ ꯈꯥꯡꯉꯕꯣꯛꯇ ꯆꯠꯈ꯭ꯔꯦ꯫ ꯁꯥꯏꯀꯜ ꯔꯦꯂꯤ ꯑꯗꯨꯗ ꯗꯤꯁꯇ꯭ꯔꯤꯛ ꯌꯨꯠ ꯑꯣꯐꯤꯁꯥꯔ ꯊꯧꯕꯥꯜ ꯕꯤꯁꯥꯜ ꯗꯀꯥꯅ ꯂꯝ ꯊꯥꯈꯤ꯫ ꯁꯥꯏꯀꯜ ꯔꯦꯂꯤ ꯑꯗꯨꯗ ꯃꯍꯩꯔꯣꯏꯁꯤꯡ ꯑꯃꯗꯤ VLF ꯋꯥꯔꯀꯔꯁꯤꯡ ꯌꯥꯎꯅ ꯅꯨꯄꯤ ꯅꯨꯄꯥ ꯄꯨꯟꯅ ꯃꯤ 45 ꯔꯣꯝꯅ ꯁꯔꯨꯛ ꯌꯥꯈꯤꯕ ꯊꯧꯔꯝ ꯑꯗꯨꯗ ꯗꯤꯁꯇ꯭ꯔꯤꯛ ꯌꯨꯠ ꯑꯣꯐꯤꯁꯥꯔ ꯊꯧꯕꯥꯜ ꯕꯤꯁꯥꯜ ꯗꯀꯥꯅ ꯁꯥꯏꯀꯜ ꯊꯧꯕꯒꯤ ꯀꯥꯟꯅꯕꯁꯤꯡ, ꯃꯔꯨꯑꯣꯏꯅ ꯍꯛꯆꯥꯡ ꯐꯍꯟꯕ, ꯏꯁꯤꯡ ꯅꯨꯡꯁꯤꯠ ꯃꯣꯠꯁꯤꯟꯕ ꯍꯟꯊꯍꯟꯕ, ꯂꯝꯕꯤ ꯆꯤꯟꯕ ꯍꯟꯊꯍꯟꯕ ꯀꯌꯥꯒꯤ ꯃꯇꯥꯡꯗ ꯋꯥꯐꯝ ꯀꯌꯥ ꯐꯣꯡꯗꯣꯛꯈꯤ ꯍꯥꯏꯔꯤ꯫ ꯍꯧꯖꯤꯛ ꯃꯈꯥ ꯇꯥꯅ ꯄꯥꯎ ꯄꯥꯖꯔꯤ꯫ 9ꯁꯨꯕ ꯏꯟꯗꯤꯌꯥ ꯔꯤꯖꯥꯔꯚ ꯃꯍꯤꯂꯥ ꯕꯦꯇꯥꯂꯤꯌꯟꯅ ꯁꯤꯟꯗꯨꯅ ꯕꯦꯇꯥꯂꯤꯌꯟ ꯑꯁꯤꯒꯤ ꯍꯦꯗꯀ꯭ꯋꯥꯔꯇꯔꯗ ꯏꯝꯐꯥꯜ ꯏꯁꯀꯤ CMOꯒꯤ ꯇꯤꯝ ꯑꯃꯅ ꯅꯣꯡꯃꯒꯤ ꯑꯣꯏꯕ ꯃꯦꯟꯇꯦꯜ ꯍꯦꯜꯊ ꯀꯦꯝꯞ ꯑꯃ ꯅꯨꯄꯤ ꯄꯥꯔꯁꯣꯅꯦꯜꯁꯤꯡꯒꯤꯗꯃꯛ ꯄꯥꯡꯊꯣꯛꯈ꯭ꯔꯦ ꯍꯥꯏꯔꯤ꯫ ꯃꯦꯟꯇꯦꯜ ꯍꯦꯜꯊ ꯀꯦꯝꯞ ꯑꯗꯨꯗ ꯑꯄꯨꯟꯕ ꯅꯨꯄꯤ ꯄꯥꯔꯁꯣꯅꯦꯜ 46ꯇ ꯀꯥꯎꯟꯁꯤꯂꯤꯡ ꯄꯤꯈꯤ꯫ ꯀꯥꯎꯟꯁꯤꯂꯤꯡ ꯄꯤꯕ ꯑꯗꯨꯗ ꯄꯥꯔꯁꯣꯅꯦꯜ 23ꯗꯤ ꯁꯥꯏꯀꯤꯌꯥꯇ꯭ꯔꯤꯁꯁꯤꯡꯅ ꯍꯤꯗꯥꯛ ꯂꯥꯡꯊꯛ ꯆꯥꯅꯕ ꯗꯤꯁꯥꯏꯠ ꯇꯧꯈꯤ꯫ ꯃꯈꯥ ꯇꯥꯕ ꯂꯥꯌꯦꯡ ꯇꯧꯅꯕ ꯄꯥꯎꯇꯥꯛꯁꯨ ꯄꯤꯈꯤ꯫ ꯄꯨꯂꯤꯁꯀꯤ ꯄꯥꯎ ꯑꯁꯤꯅ ꯍꯥꯏ, ꯕꯦꯇꯥꯂꯤꯌꯟ ꯃꯦꯗꯤꯀꯦꯜ ꯑꯣꯐꯤꯁꯥꯔ ꯑꯃꯁꯨꯡ ꯉꯁꯤ ꯂꯥꯛꯈꯤꯕ ꯁꯥꯏꯀꯤꯌꯥꯇ꯭ꯔꯤꯁꯁꯤꯡꯒ ꯈꯨꯠꯁꯝꯅꯅ ꯅꯨꯄꯤ ꯄꯥꯔꯁꯣꯅꯦꯜꯁꯤꯡꯒꯤ ꯑꯣꯏꯕ ꯀꯥꯎꯟꯁꯤꯂꯤꯡ ꯑꯃꯁꯨꯡ ꯂꯥꯌꯦꯡꯕꯒꯤ ꯊꯕꯛ ꯃꯊꯪ ꯇꯥꯅꯁꯨ ꯄꯥꯡꯊꯣꯛꯀꯅꯤ ꯍꯥꯏꯔꯤ꯫ ꯍꯧꯖꯤꯛ ꯃꯈꯥ ꯇꯥꯅ ꯄꯥꯎ ꯁꯟꯗꯣꯛꯅ ꯄꯥꯖꯔꯤ꯫ ꯁꯥꯟꯇꯤ ꯃꯔꯥ ꯆꯦꯠꯄ ꯑꯃꯁꯨꯡ ꯃꯤꯌꯥꯝꯒꯤ ꯃꯔꯛꯇ ꯊꯥꯖꯅꯕ ꯂꯩꯍꯟꯅꯕ ꯁꯦꯀ꯭ꯌꯨꯔꯤꯇꯤ ꯀꯟꯐꯔꯦꯟꯁ ꯑꯃ ꯑꯁꯥꯝ ꯔꯥꯏꯐꯜꯅ ꯁꯤꯟꯗꯨꯅ ꯀꯥꯡꯄꯣꯛꯄꯤ ꯗꯤꯁꯇ꯭ꯔꯤꯛꯀꯤ ꯂꯣꯉꯥ ꯀꯣꯏꯔꯦꯡꯗ ꯄꯥꯡꯊꯣꯛꯈ꯭ꯔꯦ ꯍꯥꯏꯅ ꯍꯦꯗꯀ꯭ꯋꯥꯔꯇꯔꯁ IGAR ꯁꯥꯎꯠꯀꯤ PROꯒꯤ ꯆꯦꯔꯣꯜ ꯑꯃꯅ ꯍꯥꯏꯔꯤ꯫ ꯑꯍꯟꯁꯤꯡ ꯑꯃꯁꯨꯡ ꯀꯝꯃꯨꯅꯤꯇꯤꯒꯤ ꯂꯨꯆꯤꯡꯕꯁꯤꯡ ꯌꯥꯎꯅ ꯈꯨꯟꯖꯥ 10ꯅ ꯁꯔꯨꯛ ꯌꯥꯈꯤꯕ ꯀꯟꯐꯔꯦꯟꯁ ꯑꯗꯨꯗ ꯈꯨꯟꯖꯥꯁꯤꯡꯒꯤ ꯃꯥꯏꯀꯩꯗꯒꯤ ꯊꯝꯂꯛꯄ ꯋꯥꯐꯝꯁꯤꯡ ꯑꯁꯥꯝ ꯔꯥꯏꯐꯜꯒꯤ ꯄꯥꯔꯁꯣꯅꯦꯜꯁꯤꯡꯅ ꯄꯨꯛꯅꯤꯡ ꯆꯪꯅ ꯇꯥꯈꯤ꯫ ꯂꯣꯏꯅꯅ ꯑꯁꯥꯝ ꯔꯥꯏꯐꯜꯅ ꯀꯝꯃꯨꯅꯤꯇꯤ ꯈꯨꯗꯤꯡꯃꯛꯀꯤ ꯌꯥꯏꯐꯅꯕ ꯃꯈꯥ ꯇꯥꯅ ꯁꯧꯒꯠꯀꯅꯤ, ꯉꯥꯛ ꯁꯦꯟꯒꯅꯤ ꯑꯃꯁꯨꯡ ꯃꯇꯦꯡ ꯄꯥꯡꯒꯅꯤ ꯍꯥꯏꯅ ꯊꯥꯖꯕ ꯄꯤꯈꯤ꯫ ꯂꯣꯏꯅꯅ ꯑꯔꯥꯟꯕ ꯄꯥꯎꯁꯤꯡꯗꯒꯤ ꯆꯦꯛꯁꯤꯟꯅꯕ ꯑꯥꯄꯤꯜꯁꯨ ꯇꯧꯈꯤ ꯍꯥꯏꯔꯤ꯫ ꯑꯃꯔꯣꯝꯗ, ꯅꯣꯡꯖꯨ ꯊꯥꯒ ꯃꯥꯡꯑꯣꯏꯅꯅ ꯏꯔꯝ ꯅꯂꯥ ꯁꯦꯡꯗꯣꯛꯄꯒꯤ ꯗ꯭ꯔꯥꯏꯚ ꯑꯃ ꯏꯝꯐꯥꯜ ꯋꯦꯁꯇ ꯆꯠꯊꯈ꯭ꯔꯦ꯫ ꯃꯗꯨꯗ ꯑꯁꯥꯝ ꯔꯥꯏꯐꯜ ꯑꯃꯁꯨꯡ ꯂꯣꯀꯦꯜ ꯚꯣꯂꯨꯟꯇꯤꯌꯥꯔ 50ꯅ ꯁꯔꯨꯛ ꯌꯥꯈꯤ ꯍꯥꯏꯅ ꯑꯁꯥꯝ ꯔꯥꯏꯐꯜꯒꯤ PROꯒꯤ ꯆꯦꯔꯣꯜ ꯑꯃꯅ ꯍꯥꯏꯔꯤ꯫ ꯍꯧꯖꯤꯛ ꯃꯈꯥ ꯇꯥꯅ ꯄꯥꯎ ꯁꯟꯗꯣꯛꯅ ꯄꯥꯖꯔꯤ꯫ ꯃꯅꯤꯄꯨꯔꯅ ꯁ꯭ꯇꯦꯠꯍꯨꯗ ꯐꯪꯕ ꯆꯍꯤ 1972ꯗꯒꯤ ꯄꯥꯔꯒ ꯏꯪ 2023 ꯐꯥꯎꯕꯗ ꯍꯧꯈꯤꯕ ꯆꯍꯤ 51 ꯑꯁꯤꯒꯤ ꯃꯅꯨꯡꯗ ꯆꯤꯡꯒꯤ ꯗꯤꯁꯇ꯭ꯔꯤꯛꯁꯤꯡꯗ ꯑꯅꯧꯕ ꯈꯨꯜ ꯀꯌꯥ ꯑꯃ ꯍꯦꯟꯒꯠꯂꯛꯂꯤꯕ ꯑꯁꯤ ꯌꯦꯡꯂꯨꯕ ꯃꯇꯝꯗ ꯀꯥꯡꯄꯣꯛꯄꯤ ꯑꯃꯁꯨꯡ ꯆꯨꯔꯆꯥꯟꯄꯨꯔ ꯗꯤꯁꯇ꯭ꯔꯤꯛꯇ ꯄꯨꯟꯅ ꯈꯨꯜ 1,055 ꯍꯦꯟꯒꯠꯂꯛꯈꯤ꯫ ꯁꯦꯅꯥꯄꯇꯤ ꯑꯃꯁꯨꯡ ꯎꯈ꯭ꯔꯨꯜ ꯗꯤꯁꯇ꯭ꯔꯤꯛꯇꯅ ꯍꯥꯏꯔꯤꯕ ꯆꯍꯤ 51ꯒꯤ ꯃꯅꯨꯡ ꯑꯁꯤꯗ ꯁꯨꯞꯅꯒꯤ ꯈꯨꯜ 56 ꯈꯛ ꯍꯦꯟꯒꯠꯂꯛꯈꯤ ꯍꯥꯏꯅ ꯍꯥꯟꯅꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯁꯣꯁꯤꯌꯦꯜ ꯃꯤꯗꯤꯌꯥꯗ ꯊꯥꯒꯠꯂꯛꯂꯤ꯫ ꯑꯦꯟ ꯕꯤꯔꯦꯟ ꯁꯤꯡꯍꯅ ꯃꯍꯥꯛꯀꯤ ꯁꯣꯁꯤꯌꯦꯜ ꯃꯤꯗꯤꯌꯥ ꯑꯦꯀꯥꯎꯟꯗ ꯊꯥꯒꯠꯂꯛꯈꯤꯕ ꯄꯣꯁ ꯑꯃꯅ ꯍꯥꯏ, ꯍꯦꯟꯒꯠꯂꯛꯂꯤꯕ ꯈꯨꯜ ꯑꯁꯤ ꯆꯨꯝꯅꯈꯛꯀꯤ ꯃꯁꯤꯡꯅꯤ ꯍꯥꯏꯔꯒꯁꯨ ꯃꯁꯤꯅ ꯃꯑꯣꯡ ꯇꯥꯗꯕ ꯋꯥꯍꯪ ꯀꯌꯥ ꯑꯃꯗꯤ ꯊꯣꯛꯂꯛꯂꯤ꯫ ꯃꯅꯤꯄꯨꯔꯗ ꯁ꯭ꯇꯦꯠꯍꯨꯗ ꯐꯪꯕ ꯆꯍꯤ 1972ꯗ ꯀꯥꯡꯄꯣꯛꯄꯤ ꯗꯤꯁꯇ꯭ꯔꯤꯛꯇ ꯈꯨꯜ 193 ꯂꯩꯔꯝꯈꯤ, ꯑꯗꯨꯒ ꯎꯈ꯭ꯔꯨꯜ ꯗꯤꯁꯇ꯭ꯔꯤꯛꯅ ꯈꯨꯜ 93 ꯂꯩꯔꯝꯃꯤ꯫ ꯑꯗꯨꯕꯨ ꯍꯧꯈꯤꯕ ꯆꯍꯤ 2023ꯗ ꯀꯥꯡꯄꯣꯛꯄꯤꯒꯤ ꯈꯨꯜ ꯃꯁꯤꯡ ꯑꯁꯦ 713ꯗ ꯍꯦꯟꯒꯠꯂꯛꯇꯨꯅ ꯍꯥꯟꯅ ꯂꯩꯔꯝꯕ ꯈꯨꯜꯗꯒꯤ ꯃꯁꯤꯡ 520 ꯍꯦꯟꯒꯠꯂꯛꯈꯤ꯫ ꯃꯁꯤꯒꯤ ꯑꯣꯟꯅ ꯇꯩꯅꯕꯗ ꯎꯈ꯭ꯔꯨꯜꯒꯤ ꯈꯨꯟ 93 ꯂꯩꯔꯝꯕ ꯑꯗꯨ ꯏꯪ 2023ꯒꯤ ꯃꯇꯝꯗ ꯈꯨꯟꯗ 112ꯗ ꯍꯦꯟꯒꯠꯇꯨꯅ ꯍꯥꯟꯅ ꯂꯩꯔꯝꯕ ꯃꯁꯤꯡꯗꯒꯤ ꯁꯨꯞꯅꯒꯤ ꯈꯨꯟ 19 ꯈꯛ ꯍꯦꯟꯒꯠꯂꯛꯄ ꯊꯦꯡꯅꯔꯤ꯫ ꯍꯥꯏꯔꯤꯕ ꯃꯑꯣꯡ ꯑꯁꯦ ꯆꯨꯔꯆꯥꯟꯄꯨꯔ ꯗꯤꯁꯇ꯭ꯔꯤꯛꯀꯤ ꯑꯣꯏꯅ ꯏꯪ 1972ꯗ ꯄꯨꯟꯅ ꯈꯨꯟ 399 ꯂꯩꯔꯝꯈꯤ꯫ ꯑꯗꯨꯕꯨ ꯏꯪ 2023ꯗꯅ ꯄꯨꯟꯅ ꯈꯨꯟ 894ꯗ ꯍꯦꯟꯒꯠꯂꯛꯇꯨꯅ ꯍꯥꯟꯅ ꯂꯩꯔꯝꯕ ꯈꯨꯟꯒꯤ ꯃꯁꯤꯡꯗꯒꯤ ꯈꯨꯜ 535ꯗ ꯍꯦꯟꯒꯠꯂꯛꯈꯤ꯫ ꯁꯦꯅꯥꯄꯇꯤ ꯗꯤꯁꯇ꯭ꯔꯤꯛꯀꯤ ꯑꯣꯏꯅ ꯌꯦꯡꯕ ꯃꯇꯝꯗ ꯍꯧꯈꯤꯕ ꯆꯍꯤ 1972ꯗ ꯄꯨꯟꯅ ꯈꯨꯜ 129 ꯂꯩꯔꯝꯕꯗꯒꯤ ꯏꯪ 2023ꯗ ꯈꯨꯜ 166 ꯑꯣꯏꯗꯨꯅ ꯍꯥꯟꯅꯗꯒꯤ ꯈꯨꯟ 37 ꯍꯥꯞꯆꯤꯜꯂꯛꯈꯤ꯫ ꯎꯈ꯭ꯔꯨꯜ ꯗꯤꯁꯇ꯭ꯔꯤꯛ ꯑꯃꯁꯨꯡ ꯁꯦꯅꯥꯄꯇꯤ ꯗꯤꯁꯇ꯭ꯔꯤꯛꯇ ꯍꯧꯈꯤꯕ ꯆꯍꯤ 51ꯒꯤ ꯃꯅꯨꯡꯗ ꯆꯥꯡ ꯑꯃꯗ ꯈꯨꯟꯁꯤꯡ ꯑꯁꯤ ꯂꯦꯞꯇꯅ ꯂꯩꯔꯒ ꯀꯔꯤꯒꯤꯗꯃꯛꯇ ꯆꯨꯔꯆꯥꯟꯄꯨꯔ ꯗꯤꯁꯇ꯭ꯔꯤꯛ ꯑꯃꯁꯨꯡ ꯀꯥꯡꯄꯣꯛꯄꯤꯒꯤ ꯗꯤꯁꯇ꯭ꯔꯤꯛꯇ ꯑꯅꯧꯕ ꯈꯨꯟꯒꯤ ꯃꯁꯤꯡ ꯑꯁꯨꯛ ꯌꯥꯝꯅ ꯍꯦꯟꯒꯠꯂꯛꯂꯤꯕ ꯑꯁꯤꯒꯤ ꯃꯔꯝ ꯀꯔꯤꯒꯤꯅꯣ ꯍꯥꯏꯅꯁꯨ ꯑꯦꯟ. ꯕꯤꯔꯦꯟ ꯁꯤꯡꯍꯅ ꯃꯍꯥꯛꯀꯤ ꯄꯣꯁꯠ ꯑꯗꯨꯗ ꯃꯤꯌꯥꯝꯗ ꯍꯪꯂꯤ꯫ ꯇꯨꯡꯒꯤ ꯍꯧꯔꯛꯂꯤꯕ ꯃꯤꯔꯣꯟꯒꯤꯗꯃꯛꯇ ꯈꯜꯂꯒ ꯃꯁꯤ ꯍꯛꯆꯤꯟꯅ ꯂꯧꯕ ꯌꯥꯕ ꯋꯥꯐꯝ ꯑꯃꯅꯤ꯫ ꯃꯁꯤ ꯐꯨꯔꯨꯞ ꯑꯃ ꯅꯠꯇ꯭ꯔꯒ ꯑꯃꯒꯤ ꯃꯊꯛꯇ ꯇꯥꯔꯒꯦꯠ ꯇꯧꯔꯒ ꯍꯥꯏꯕ ꯅꯠꯇꯦ꯫ ꯄꯨꯛꯆꯦꯜ ꯁꯦꯡꯅ ꯑꯃꯗꯤ ꯑꯁꯤꯒꯨꯝꯕ ꯐꯤꯕꯝ ꯑꯁꯤ ꯀꯔꯝꯕ ꯁꯥꯐꯨꯅ ꯑꯣꯏꯍꯜꯂꯤꯕꯅꯣ ꯍꯥꯏꯕ ꯑꯗꯨꯒꯤ ꯋꯥꯈꯜꯂꯣꯟꯒ ꯂꯣꯏꯅꯅ ꯗꯦꯃꯣꯒ꯭ꯔꯥꯐꯤꯗ ꯆꯥꯎꯅ ꯑꯍꯣꯡꯕ ꯂꯥꯛꯂꯤꯕ ꯑꯁꯤ ꯈꯪꯃꯤꯟꯅꯁꯤ ꯍꯥꯏꯕꯅꯤ꯫ ꯄꯨꯊꯣꯛꯂꯤꯕ ꯋꯥꯐꯝ ꯑꯁꯤ ꯃꯅꯤꯄꯨꯔ ꯑꯃꯗꯤ ꯂꯩꯕꯥꯛ ꯑꯁꯤꯒꯤ ꯏꯟꯇꯔꯦꯁꯇꯅꯤ ꯍꯥꯏꯕꯒ ꯂꯣꯏꯅꯅ ꯃꯍꯥꯛꯅ ꯉꯁꯤ ꯄꯨꯊꯣꯛꯂꯤꯕ ꯋꯥꯐꯝ ꯑꯁꯤ ꯑꯣꯐꯤꯁꯤꯌꯦꯜ ꯑꯃꯗꯤ ꯁꯦꯇꯦꯂꯥꯏꯠꯀꯤ ꯔꯦꯀꯣꯔꯗꯇ ꯂꯩꯕ ꯑꯗꯨꯅꯤ꯫ ꯃꯔꯝ ꯑꯗꯨꯅ ꯍꯥꯏꯔꯤꯕ ꯋꯥꯐꯝ ꯑꯁꯦ ꯑꯩꯈꯣꯏꯅ ꯑꯐꯕ ꯃꯥꯏꯀꯩꯔꯣꯝꯗ ꯄꯨꯅꯅꯕ ꯈꯟꯅ ꯅꯩꯅꯃꯤꯟꯅꯁꯤ꯫ ꯃꯈꯥ ꯇꯥꯅꯁꯨ ꯑꯇꯩ ꯗꯤꯁꯇ꯭ꯔꯤꯛ ꯈꯔꯒꯤ ꯈꯨꯜ ꯃꯁꯤꯡ ꯍꯦꯟꯒꯠꯂꯛꯄꯒꯤ ꯃꯇꯥꯡꯁꯨ ꯊꯥꯒꯠꯂꯛꯈꯤꯒꯅꯤ ꯍꯥꯏꯅ ꯑꯦꯟ. ꯕꯤꯔꯦꯟꯅ ꯐꯣꯡꯗꯣꯔꯛꯂꯤ꯫ ꯃꯇꯥꯡꯁꯤꯗ ꯄꯥꯖꯔꯤꯕ ꯄꯥꯎꯁꯤ ꯂꯣꯏꯁꯤꯟꯖꯔꯦ꯫ ꯃꯌꯥꯝꯕꯨ ꯑꯃꯨꯛꯀ ꯍꯟꯅ ꯈꯨꯔꯨꯝꯖꯔꯤ꯫